ꯄꯥꯀꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟ ꯁꯦꯍꯕꯥꯖꯒꯤ ꯂꯩꯉꯥꯛꯅ ꯍꯥꯠꯇꯣꯛꯄꯤꯈ꯭ꯔꯦ ꯍꯥꯏꯅ ꯅꯤꯡꯐꯨꯡ ꯅꯤꯡꯐꯨꯡ ꯉꯥꯡꯅꯔꯛꯄꯇ ꯅꯠꯇꯅ, ꯂꯩꯕꯥꯛ ꯁꯤꯟꯕ ꯊꯨꯡꯅ ꯂꯥꯃꯩꯒꯨꯝ ꯃꯥꯏꯀꯩ ꯈꯪꯗꯅ ꯆꯠꯂꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯅꯨꯃꯤꯠ ꯅꯤꯅꯤ ꯍꯨꯝꯅꯤꯒꯤ ꯃꯃꯥꯡꯗ ꯑꯗꯤꯂꯥ ꯖꯦꯜꯗ ꯂꯩꯔꯤꯕ ꯏꯝꯔꯥꯟ ꯈꯥꯟꯕꯨ ꯎꯅꯕ ꯆꯠꯂꯨꯕ ꯃꯍꯥꯛꯀꯤ ꯃꯆꯟ ꯃꯆꯦꯁꯤꯡ ꯑꯗꯨ ꯄꯥꯀꯤꯁꯇꯥꯟ ꯄꯨꯂꯤꯁꯅ ꯎꯅꯍꯟꯈꯤꯗꯕꯒ ꯂꯣꯏꯅꯅ ꯃꯁꯝ ꯐꯣꯏꯗꯨꯅ ꯂꯝꯕꯤ ꯂꯝꯖꯥꯎꯗ ꯆꯤꯡꯗꯨꯅ ꯇꯥꯟꯊꯣꯔꯛꯈꯤꯕꯒꯤ ꯊꯧꯗꯣꯛꯁꯨ ꯂꯩꯈ꯭ꯔꯕꯅꯤ꯫ ꯏꯝꯔꯥꯟ ꯈꯥꯟꯒ ꯀꯌꯥꯔꯛ ꯍꯟꯅ ꯎꯅꯍꯟꯕꯤꯌꯨ ꯍꯥꯏꯖꯔꯕꯁꯨ ꯎꯅꯍꯟꯗꯅ ꯂꯥꯛꯄ ꯑꯁꯤꯅ ꯃꯔꯝ ꯑꯣꯏꯔꯒ ꯏꯝꯔꯥꯟ ꯈꯥꯟ ꯑꯁꯤ ꯖꯦꯜꯗ ꯌꯥꯝꯅ ꯇꯝꯊꯤꯅ ꯑꯣꯠꯄꯤ ꯅꯩꯕꯤꯔꯦ ꯑꯃꯗꯤ ꯍꯥꯠꯇꯣꯛꯄꯤꯔꯝꯕ ꯌꯥꯏ ꯍꯥꯏꯕꯒꯤ ꯄꯥꯎ ꯑꯁꯤ ꯂꯩꯕꯥꯛ ꯁꯤꯟꯕ ꯊꯨꯡꯅ ꯉꯥꯡꯅꯔꯛꯈꯤꯕꯅꯤ꯫ ꯏꯝꯔꯥꯟ ꯈꯥꯟꯒꯤ ꯄꯥꯔꯇꯤ PTIꯒꯤ ꯋꯥꯔꯀꯔꯁꯤꯡꯅꯁꯨ ꯀꯟꯗꯤꯁꯟ ꯑꯃꯠꯇ ꯌꯥꯎꯗꯅ ꯑꯊꯨꯕ ꯃꯇꯝꯗ ꯖꯦꯜꯗ ꯂꯩꯔꯤꯕ ꯏꯝꯔꯥꯟ ꯈꯥꯟꯒ ꯎꯅꯍꯟꯒꯗꯕꯅꯤ ꯍꯥꯏꯕꯒꯤ ꯑꯀꯟꯕ ꯗꯤꯃꯥꯟꯁꯨ ꯇꯧꯔꯛꯈ꯭ꯔꯦ ꯍꯥꯏꯔꯤ꯫ ꯄꯥꯀꯤꯁꯇꯥꯟ ꯗꯦꯃꯣꯀ꯭ꯔꯦꯁꯤ ꯆꯠꯄ ꯂꯩꯕꯥꯛ ꯑꯃ ꯑꯣꯏꯖꯔꯕꯁꯨ ꯃꯤꯂꯤꯇꯔꯤꯒꯤ ꯂꯨꯆꯤꯡꯕꯁꯤꯡꯅ ꯍꯦꯟꯅ ꯑꯗꯨꯃꯛ ꯄꯋꯥꯔ ꯄꯥꯏꯗꯨꯅ ꯂꯥꯛꯈꯤ꯫ ꯅ꯭ꯌꯨꯀ꯭ꯂꯤꯌꯔ ꯈꯨꯠꯂꯥꯏꯒꯤ ꯑꯔꯣꯟ ꯑꯊꯨꯞ ꯑꯇꯣꯞꯄ ꯂꯩꯕꯥꯛꯁꯤꯡꯗ ꯄꯤ ꯍꯥꯏꯗꯨꯅ ꯃꯇꯝ ꯑꯗꯨꯒꯤ ꯄ꯭ꯔꯁꯤꯗꯦꯟꯠ ꯄꯔꯚꯦꯖ ꯃꯨꯁꯔꯐꯅ ꯁꯥꯏꯟꯇꯤꯁ AQ ꯈꯥꯟꯕꯨ ꯊꯥ ꯀꯌꯥ ꯍꯥꯎꯁ ꯑꯦꯔꯦꯁ ꯇꯧꯗꯨꯅ ꯊꯝꯈꯤꯕꯒꯤ ꯊꯧꯗꯣꯛꯁꯨ ꯂꯩꯈ꯭ꯔꯕꯅꯤ꯫ ꯄꯥꯀꯤꯁꯇꯥꯟ ꯒꯚꯔꯟꯃꯦꯟꯠꯅ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟ ꯍꯤꯡꯂꯤ ꯍꯥꯏꯔꯒꯗꯤ ꯀꯔꯤꯒꯤꯗꯃꯛꯇ ꯏꯃꯨꯡ ꯃꯅꯨꯡꯒꯤ ꯃꯤꯑꯣꯏꯁꯤꯡꯒ ꯎꯅꯍꯟꯗ꯭ꯔꯤꯕꯅꯣ ꯍꯥꯏꯅ ꯄꯥꯀꯤꯁꯇꯥꯟ ꯇꯦꯍꯔꯤꯛ-ꯏ-ꯏꯟꯁꯥꯐ, PTIꯅ ꯑꯆꯧꯕ ꯋꯥꯍꯪ ꯑꯃ ꯁꯦꯍꯕꯥꯖ ꯁꯔꯤꯐꯀꯤ ꯂꯩꯉꯥꯛꯇ ꯄꯨꯈꯠꯂꯛꯈ꯭ꯔꯦ ꯍꯥꯏꯔꯤ꯫ ꯄꯟꯕ ꯌꯥꯕꯗꯤ, ꯏꯝꯔꯥꯟ ꯈꯥꯟꯒꯤ ꯃꯆꯟ ꯃꯆꯦꯁꯤꯡꯅ ꯔꯥꯋꯜꯄꯤꯟꯗꯤ ꯑꯗꯤꯂꯤꯌꯥ ꯖꯦꯜꯗ ꯂꯩꯔꯤꯕ ꯏꯝꯔꯥꯟ ꯈꯥꯟꯒ ꯎꯅꯍꯟꯈꯤꯗꯕꯒꯤ ꯊꯧꯗꯣꯛ ꯑꯗꯨꯅ ꯃꯔꯝ ꯑꯣꯏꯔꯒ ꯑꯐꯒꯥꯅꯤꯁꯇꯥꯟꯒꯤ ꯃꯦꯗꯤꯌꯥꯅ ꯄꯥꯀꯤꯁꯇꯥꯟ ꯒꯚꯔꯟꯃꯦꯟꯠꯅ ꯏꯝꯔꯥꯟ ꯈꯥꯟꯕꯨ ꯍꯥꯠꯈ꯭ꯔꯦ ꯍꯥꯏꯅ ꯐꯣꯡꯗꯣꯔꯛꯈꯤꯕꯅꯤ꯫ ꯃꯗꯨꯅ ꯃꯔꯝ ꯑꯣꯏꯔꯒ ꯄꯥꯀꯤꯁꯇꯥꯟꯗ ꯄꯥꯎ ꯑꯁꯤ ꯑꯀꯟꯕ ꯃꯩꯒꯤ ꯃꯇꯧꯒꯨꯝꯅ ꯄꯥꯛ ꯁꯟꯅ ꯁꯟꯗꯣꯔꯛꯈꯤꯕꯅꯤ꯫ ꯍꯧꯖꯤꯛ ꯍꯧꯖꯤꯛ ꯑꯗꯤꯌꯥꯂꯥ ꯖꯦꯜꯒꯤ ꯃꯃꯥꯡꯗ ꯏꯝꯔꯥꯟ ꯈꯥꯟꯒꯤ ꯄꯥꯔꯇꯤ ꯑꯣꯏꯔꯤꯕ PTIꯒꯤ ꯑꯣꯏꯕ ꯊꯧꯃꯤ ꯀꯌꯥ ꯊꯣꯝꯖꯤꯜꯂꯛꯇꯨꯅ ꯏꯝꯔꯥꯟ ꯈꯥꯟꯒ ꯎꯅꯍꯟꯗꯕ ꯌꯥꯔꯣꯏ ꯍꯥꯏꯕꯒꯤ ꯑꯀꯟꯕ ꯗꯤꯃꯥꯟ ꯇꯧꯗꯨꯅ ꯍꯧꯖꯤꯛ ꯍꯧꯖꯤꯛ ꯂꯩꯔꯤꯕꯅꯤ꯫ ꯏꯝꯔꯥꯟ ꯈꯥꯟꯒ ꯑꯊꯨꯕ ꯃꯇꯝꯗ ꯎꯅꯍꯟꯒꯗꯕꯅꯤ ꯍꯥꯏꯕꯒꯤ ꯗꯤꯃꯥꯟ ꯇꯧꯔꯗꯨꯅ ꯏꯝꯔꯥꯟ ꯈꯥꯟꯒꯤ ꯃꯆꯟ ꯃꯆꯦꯁꯤꯡꯗ ꯎꯖꯃꯥ ꯅꯣꯔꯤꯟ ꯅꯤꯌꯥꯖꯤ ꯑꯃꯗꯤ PTIꯒꯤ ꯊꯧꯃꯤꯁꯤꯡꯅ ꯑꯗꯤꯌꯥꯂꯥ ꯖꯦꯜ ꯃꯅꯥꯛꯇ ꯑꯀꯟꯕ ꯃꯑꯣꯡꯗ ꯋꯥꯀꯠ ꯃꯤꯐꯝ ꯆꯠꯊꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯏꯝꯔꯥꯟ ꯈꯥꯟꯒꯤ ꯏꯃꯨꯡ ꯃꯅꯨꯡꯒꯤ ꯃꯤꯑꯣꯏꯁꯤꯡꯒ ꯍꯧꯈꯤꯕ ꯆꯍꯤ 2024ꯒꯤ ꯑꯣꯛꯇꯣꯕꯔꯒꯤ ꯇꯥꯡ 30ꯗꯒꯤ ꯉꯁꯤ ꯐꯥꯎꯕ ꯏꯝꯔꯥꯟ ꯈꯥꯟꯒ ꯎꯅꯍꯟꯗꯅ ꯂꯥꯛꯈꯤꯕꯅꯤ꯫ ꯃꯔꯝ ꯑꯗꯨꯅ ꯑꯐꯒꯥꯅꯤꯁꯇꯥꯟꯒꯤ ꯃꯦꯗꯤꯌꯥꯒꯤ ꯄꯥꯎ ꯑꯗꯨꯗ ꯄꯥꯀꯤꯁꯇꯥꯟꯒꯤ ꯃꯤꯌꯥꯝꯅ ꯆꯥꯎꯅ ꯊꯥꯖꯅꯔꯛꯈꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯍꯟꯗꯛ ꯄꯥꯀꯤꯁꯇꯥꯟꯅ ꯆꯠꯊꯔꯛꯈꯤꯕ ꯑꯦꯌꯔ ꯁ꯭ꯇ꯭ꯔꯥꯏꯛꯇ ꯑꯐꯒꯥꯅꯤꯁꯇꯥꯟꯗ ꯑꯉꯥꯡ ꯃꯥꯄꯟ ꯁꯤꯈꯤꯕ ꯑꯃꯗꯤ ꯄꯥꯛ ꯁꯟꯅ ꯃꯥꯡ ꯇꯥꯛꯈꯤꯕ ꯑꯗꯨꯒꯤ ꯂꯃꯟ ꯈꯨꯝꯂꯒꯅꯤ ꯍꯥꯏꯅ ꯇꯥꯂꯤꯕꯥꯟ ꯒꯚꯔꯟꯃꯦꯟꯠꯅ ꯋꯥꯁꯛꯄꯒ ꯂꯣꯏꯅꯅ ꯄꯥꯀꯤꯁꯇꯥꯟꯗ ꯑꯀꯤ ꯑꯈꯪ ꯆꯥꯎꯅ ꯄꯤꯔꯛꯈ꯭ꯔꯦ ꯍꯥꯏꯔꯤ꯫ ꯇꯥꯂꯤꯕꯥꯟꯅ ꯄꯥꯀꯤꯁꯇꯥꯟꯗ ꯂꯃꯟ ꯈꯨꯝꯅꯅꯕ ꯁꯦꯝ ꯁꯥꯔꯦ ꯍꯥꯏꯅ ꯐꯣꯡꯗꯣꯔꯛꯈꯤꯕ ꯋꯥꯐꯝ ꯇꯥꯕꯗꯒꯤ ꯈꯝ ꯊꯦꯡꯅ ꯄꯥꯈꯠꯂꯕ ꯄꯥꯀꯤꯁꯇꯥꯟꯒꯤ CDF ꯑꯥꯁꯤꯝ ꯃꯨꯅꯤꯔꯅ ꯑꯐꯒꯥꯅꯤꯁꯇꯥꯟꯗ ꯄꯥꯀꯤꯁꯇꯥꯟꯅ ꯑꯣꯏꯕ ꯏꯌꯥꯔ ꯁ꯭ꯇ꯭ꯔꯥꯏꯛ ꯆꯠꯊꯈꯤꯕ ꯂꯩꯇꯦ ꯍꯥꯏꯅ ꯁꯦꯡꯗꯣꯔꯛꯈ꯭ꯔꯦ ꯍꯥꯏꯔꯤ꯫ ꯑꯗꯨꯕꯨ ꯑꯐꯒꯥꯅꯤꯁꯇꯥꯟꯒꯤ ꯇꯥꯂꯤꯕꯥꯟ ꯒꯚꯔꯟꯃꯦꯟꯠꯀꯤ ꯁ꯭ꯄꯣꯛꯁꯄꯔꯁꯟ ꯑꯣꯏꯔꯤꯕ ꯃꯨꯁꯥꯐꯤꯔ ꯒꯨꯔꯕꯨꯖꯅ ꯐꯣꯡꯗꯣꯔꯛꯈꯤꯕꯒꯤ ꯃꯇꯨꯡ ꯏꯟꯅꯗꯤ, ꯄꯥꯀꯤꯁꯇꯥꯟ ꯑꯐꯒꯥꯅꯤꯁꯇꯥꯟꯗ ꯆꯠꯊꯔꯛꯈꯤꯕ ꯏꯌꯥꯔ ꯁ꯭ꯇ꯭ꯔꯥꯏꯛ ꯑꯗꯨꯗ ꯐꯥꯏꯇꯔ ꯖꯦꯠ ꯑꯃꯗꯤ ꯗ꯭ꯔꯣꯟ ꯁꯤꯖꯤꯟꯅꯗꯨꯅ ꯂꯥꯟꯗꯥꯔꯛꯈꯤ ꯍꯥꯏꯔꯤ꯫ ꯅꯥꯀꯜ ꯑꯃꯔꯣꯝꯗꯅ, ꯄꯥꯀꯤꯁꯇꯥꯟꯒꯤ ꯗꯤꯐꯦꯟꯁ ꯃꯤꯅꯤꯁꯇꯔ ꯈ꯭ꯋꯥꯖꯥ ꯑꯥꯁꯤꯐꯅ ꯇꯥꯂꯤꯕꯥꯟꯗ ꯊꯥꯖꯕ ꯂꯩꯇ꯭ꯔꯦ, ꯂꯩꯕꯥꯛ ꯑꯅꯤꯒꯤ ꯃꯔꯛꯇ ꯄꯤꯁ ꯇꯣꯛꯀꯤ ꯋꯥꯐꯝꯁꯨ ꯃꯥꯏ ꯄꯥꯛꯅ ꯄꯥꯡꯊꯣꯛꯄ ꯉꯝꯂꯔꯣꯏ ꯍꯥꯏꯅ ꯐꯣꯡꯗꯣꯔꯛꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫ ꯑꯥꯁꯤꯝ ꯃꯨꯅꯤꯔꯒꯤ ꯗꯤꯛꯇꯦꯇꯔꯁꯤꯞꯀꯤ ꯑꯣꯏꯕ ꯊꯧꯑꯣꯡ ꯑꯁꯤꯅ ꯃꯔꯝ ꯑꯣꯏꯔꯒ ꯏꯟꯗꯤꯌꯥ ꯑꯃꯗꯤ ꯄꯥꯀꯤꯁꯇꯥꯟꯗ ꯈꯨꯗꯣꯡꯊꯤꯕ ꯊꯧꯗꯣꯛꯁꯤꯡ ꯊꯣꯛꯍꯜꯂꯛꯄ ꯌꯥꯕꯒꯤ ꯑꯀꯤꯕ ꯂꯩꯔꯤ ꯍꯥꯏꯅ ꯑꯦꯛꯁꯄꯔꯠ ꯀꯌꯥꯅ ꯐꯣꯡꯗꯣꯛꯂꯤ꯫ ꯔꯤꯄꯣꯔꯠ ꯑꯁꯤꯒꯤ ꯃꯇꯨꯡ ꯏꯟꯅ, ꯄꯥꯀꯤꯁꯇꯥꯟꯒꯤ ꯀꯟꯁꯇꯤꯇ꯭ꯌꯨꯁꯟ ꯁꯦꯝꯗꯣꯛ ꯁꯥꯗꯣꯛꯇꯨꯅ ꯂꯩꯕꯥꯛ ꯑꯁꯤꯒꯤ ꯐꯤꯜꯗ ꯃꯥꯔꯁꯦꯜ ꯑꯣꯏꯔꯝꯕ ꯑꯥꯁꯤꯝ ꯃꯨꯅꯤꯔꯕꯨ ꯑꯥꯔꯃꯤ, ꯅꯦꯚꯤ ꯑꯃꯗꯤ ꯑꯦꯌꯔ ꯐꯣꯔꯁ ꯑꯍꯨꯝꯃꯛꯀꯤ ꯑꯣꯏꯅ ꯆꯤꯐ ꯑꯣꯐ ꯗꯤꯐꯦꯟꯁ ꯐꯣꯔꯁꯦꯁ ꯑꯣꯏꯍꯟꯈꯤꯕꯒ ꯂꯣꯏꯅꯅ ꯂꯩꯕꯥꯛ ꯑꯁꯤꯒꯤ ꯀꯣꯔꯠꯅ ꯐꯥꯎꯕ ꯃꯍꯥꯛꯀꯤ ꯃꯊꯛꯇ ꯋꯥꯌꯦꯜ ꯆꯠꯊꯕ ꯉꯝꯗꯅꯕꯒꯤ ꯄꯥꯋꯔ ꯄꯤꯈꯤꯕꯅꯤ꯫ ꯃꯁꯤꯅ ꯃꯔꯝ ꯑꯣꯏꯔꯒ ꯄꯥꯀꯤꯁꯇꯥꯟꯗ CDF ꯑꯥꯁꯤꯝ ꯃꯨꯅꯤꯔꯅ ꯇꯧꯅꯤꯡꯕꯇ ꯇꯧꯕ ꯌꯥꯕꯒꯤ ꯄꯥꯋꯔ ꯄꯥꯏꯔꯛꯈꯤꯕꯅꯤ꯫ ꯀꯔꯤꯒꯨꯝꯕ ꯑꯥꯁꯤꯝ ꯃꯨꯅꯤꯔꯅ ꯃꯉꯣꯟꯗ ꯄꯤꯔꯤꯕ ꯄꯥꯋꯔ ꯑꯗꯨ ꯂꯥꯟꯅ ꯁꯤꯖꯤꯟꯅꯔꯕꯁꯨ ꯀꯣꯔꯠꯅ ꯃꯍꯥꯛꯀꯤ ꯃꯊꯛꯇ ꯀꯦꯁ ꯆꯠꯊꯕꯒ ꯂꯣꯏꯅꯅ ꯆꯩꯔꯥꯛ ꯄꯤꯕ ꯌꯥꯔꯣꯏ꯫ ꯁꯨꯞꯅꯒꯤ ꯃꯍꯥꯛꯀꯤ ꯇꯧꯔꯤꯕ ꯑꯔꯥꯟꯕ ꯊꯕꯛꯁꯤꯡ ꯑꯗꯨꯒꯤ ꯃꯇꯥꯡꯗ ꯈꯟꯅꯕ ꯌꯥꯏ꯫ ꯑꯁꯤꯒꯨꯝꯕ ꯄꯥꯋꯔ ꯑꯁꯤꯅ ꯃꯔꯝ ꯑꯣꯏꯔꯒ ꯑꯥꯁꯤꯝ ꯃꯨꯅꯤꯔꯅ ꯄꯥꯀꯤꯁꯇꯥꯟꯒꯤ ꯌꯦꯛꯅꯕ ꯂꯩꯕꯥꯛꯁꯤꯡꯗ ꯅ꯭ꯌꯨꯀ꯭ꯂꯤꯌꯔꯒꯤ ꯈꯨꯠꯂꯥꯏꯅ ꯂꯥꯟꯗꯥꯕ ꯄꯥꯝꯂꯕꯁꯨ ꯄꯥꯀꯤꯁꯇꯥꯟꯗ ꯂꯩꯔꯤꯕ ꯂꯨꯆꯤꯡꯕ ꯑꯃꯠꯇꯒꯤ ꯄꯥꯎꯇꯥꯛ ꯂꯧꯔꯝꯗꯅ ꯑꯃꯗꯤ ꯇꯥꯟꯅꯔꯝꯕ ꯑꯃꯠꯇ ꯂꯩꯇꯅ ꯂꯥꯟꯗꯥꯕ ꯉꯝꯕꯒꯤ ꯄꯥꯋꯔ ꯐꯥꯎꯕ ꯃꯉꯣꯟꯗ ꯂꯩꯔꯤꯕꯅꯤ꯫ ꯑꯦꯛꯁꯄꯔꯠꯁꯤꯡꯅ ꯐꯣꯡꯗꯣꯔꯛꯄꯒꯤ ꯃꯇꯨꯡ ꯏꯟꯅ, ꯄꯥꯀꯤꯁꯇꯥꯟ ꯃꯥꯡꯕ ꯅꯠꯇ꯭ꯔꯒ ꯆꯥꯎꯈꯠꯄ ꯍꯥꯏꯕꯁꯤ ꯍꯧꯖꯤꯛ ꯍꯧꯖꯤꯛ ꯑꯥꯁꯤꯝ ꯃꯨꯅꯤꯔꯒꯤ ꯃꯈꯥꯗ ꯂꯩꯔꯦ꯫ ꯅ꯭ꯌꯨꯀ꯭ꯂꯤꯌꯔ ꯈꯨꯠꯂꯥꯏ ꯂꯩ ꯍꯥꯏꯅ ꯄꯣꯡꯖꯔꯕꯁꯨ ꯄꯥꯀꯤꯁꯇꯥꯟꯒꯤ ꯍꯧꯖꯤꯛ ꯂꯩꯔꯤꯕ ꯏꯀꯣꯅꯣꯃꯤꯒꯤ ꯐꯤꯕꯝ ꯑꯁꯤ ꯌꯥꯝꯅ ꯁꯥꯊꯤꯅ ꯁꯣꯛꯇꯨꯅ ꯂꯩꯔꯤꯕ ꯂꯩꯕꯥꯛ ꯑꯃꯅꯤ ꯍꯥꯏꯅꯁꯨ ꯄꯥꯎ ꯑꯁꯤꯅ ꯃꯈꯥ ꯇꯥꯔꯤ꯫ ꯆꯥꯏꯅꯥꯒꯤ ꯄ꯭ꯔꯁꯤꯗꯦꯟꯠ ꯁꯤ ꯖꯤꯟꯄꯤꯡꯅ ꯒꯥꯖꯥ ꯁꯤꯖꯐꯥꯌꯔ ꯑꯁꯤ ꯈꯨꯗꯛꯇꯒꯤ ꯇꯨꯡ ꯀꯣꯏꯅ ꯆꯠꯅꯅꯕ ꯋꯥꯐꯝ ꯐꯣꯡꯗꯣꯛꯈꯤꯕꯒ ꯂꯣꯏꯅꯅ ꯃꯥꯂꯦꯝꯗ ꯂꯩꯔꯤꯕ ꯃꯤꯌꯥꯝꯅꯁꯨ ꯄꯦꯂꯦꯁꯇꯥꯏꯟꯗ ꯂꯩꯔꯤꯕ ꯃꯤꯌꯥꯝꯒꯤ ꯔꯥꯏꯠꯁꯤꯡ ꯑꯗꯨ ꯉꯥꯛꯆꯕꯗ ꯁꯧꯒꯠꯀꯗꯕꯅꯤ ꯍꯥꯏꯅ ꯐꯣꯡꯗꯣꯛꯈ꯭ꯔꯦ꯫ ꯆꯥꯏꯅꯥꯒꯤ ꯃꯦꯗꯤꯌꯥꯅ ꯐꯣꯡꯗꯣꯔꯛꯄ ꯋꯥꯔꯣꯜ ꯑꯃꯗ, UN security ꯀꯥꯎꯟꯁꯤꯜꯒꯤ ꯄꯔꯃꯤꯅꯦꯟꯠ ꯃꯦꯝꯕꯔ ꯑꯃ ꯑꯣꯏꯔꯤꯕ ꯂꯩꯕꯥꯛ ꯑꯁꯤꯅ ꯄꯦꯂꯦꯁꯇꯥꯏꯟ ꯃꯤꯌꯥꯝꯅ ꯃꯈꯣꯏꯒꯤ ꯑꯣꯏꯕ ꯔꯥꯏꯠꯁꯤꯡ ꯑꯗꯨ ꯃꯄꯨꯡ ꯐꯥꯅ ꯐꯪꯅꯕ ꯍꯣꯠꯅꯕꯗ ꯃꯇꯝ ꯄꯨꯝꯕꯗ ꯁꯧꯒꯠꯂꯤ ꯍꯥꯏꯈꯤ꯫ ꯒꯥꯖꯥꯗ ꯂꯩꯔꯤꯕ ꯇꯪꯗꯨ ꯂꯩꯇꯥꯗ꯭ꯔꯕ ꯐꯤꯕꯝ ꯑꯁꯤ ꯃꯥꯂꯦꯝꯒꯤ ꯃꯤꯌꯥꯝꯅ ꯄꯨꯛꯅꯤꯡ ꯆꯪꯗꯨꯅ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯇꯛꯁꯤꯟꯈꯤꯕꯒ ꯂꯣꯏꯅꯅ ꯄꯦꯂꯦꯁꯇꯥꯏꯟꯗ ꯂꯩꯔꯤꯕ ꯃꯤꯌꯥꯝꯅ ꯄꯦꯂꯦꯁꯇꯥꯏꯟ ꯉꯥꯛꯆꯅꯕꯒꯤ ꯔꯥꯏꯠ ꯂꯩ ꯍꯥꯏꯅꯁꯨ ꯐꯣꯡꯗꯣꯛꯈꯤ꯫ ꯄꯦꯂꯦꯁꯇꯥꯏꯟꯒꯤ ꯌꯥꯏꯐꯅꯅꯕ ꯊꯕꯛ ꯊꯧꯔꯥꯡ ꯈꯨꯗꯤꯡꯃꯛꯇ ꯆꯥꯏꯅꯥꯅ ꯃꯇꯝ ꯆꯨꯞꯄꯗ ꯁꯧꯒꯠꯄꯒ ꯂꯣꯏꯅꯅ ꯄꯦꯂꯦꯁꯇꯥꯏꯟꯁꯤꯡꯕꯨ ꯃꯇꯝ ꯄꯨꯝꯕꯗ ꯏꯀꯥꯏ ꯈꯨꯝꯅꯕ ꯎꯠꯀꯗꯕꯅꯤ ꯍꯥꯏꯈꯤ꯫ ꯄꯦꯂꯦꯁꯇꯥꯏꯟꯗ ꯇꯨꯡ ꯀꯣꯏꯅ ꯋꯥꯔꯣꯏꯁꯤꯟ ꯄꯨꯔꯛꯅꯅꯕꯒꯤꯗꯃꯛꯇ ꯄ꯭ꯔꯁꯤꯗꯦꯟ ꯁꯤ ꯖꯤꯟꯄꯤꯡꯅ ꯇꯨ ꯁ꯭ꯇꯦꯠ ꯁꯣꯂꯨꯁꯟ ꯁꯧꯒꯠꯄꯒ ꯂꯣꯏꯅꯅ ꯈꯣꯡꯊꯥꯡ ꯑꯁꯤꯅ ꯃꯔꯝ ꯑꯣꯏꯔꯒ ꯄꯦꯂꯦꯁꯇꯥꯏꯟꯗ ꯃꯇꯝ ꯁꯥꯡꯅ ꯑꯃꯗꯤ ꯌꯥꯝꯅ ꯁꯤꯡꯊꯥꯅꯤꯡꯉꯥꯏ ꯑꯣꯏꯕ ꯃꯑꯣꯡꯗ ꯏꯪ ꯇꯞꯄ ꯄꯨꯔꯛꯄ ꯉꯝꯂꯒꯅꯤ ꯍꯥꯏꯅꯁꯨ ꯃꯍꯥꯛꯅ ꯐꯣꯡꯗꯣꯛꯈꯤ ꯍꯥꯏꯔꯤ꯫ ꯏꯖꯔꯦꯜꯅ ꯈꯨꯗꯨꯝ ꯆꯟꯗꯨꯅ ꯂꯩꯔꯤꯕ ꯋꯦꯁ ꯕꯦꯡꯗ ꯏꯖꯔꯦꯜ ꯂꯥꯟꯃꯤꯅ ꯄꯥꯛꯇꯛꯅꯅ ꯊꯤꯕ ꯍꯨꯝꯕꯒꯤ ꯊꯕꯛ ꯆꯠꯊꯕ ꯍꯧꯈꯤꯕꯒ ꯂꯣꯏꯅꯅ ꯃꯤꯆꯝ ꯀꯌꯥꯗ ꯑꯆꯧꯕ ꯆꯩꯊꯦꯡ ꯄꯤꯔꯤ ꯍꯥꯏꯅ ꯃꯐꯝ ꯑꯗꯨꯒꯤ ꯃꯤꯑꯣꯏꯁꯤꯡꯅ ꯐꯣꯡꯗꯣꯔꯛꯈ꯭ꯔꯦ꯫ ꯏꯖꯔꯦꯜ ꯂꯥꯟꯃꯤꯅ ꯋꯦꯁ ꯕꯦꯡꯒꯤ ꯑꯋꯥꯡ ꯊꯪꯕ ꯁꯔꯨꯛꯇ ꯂꯩꯕ ꯇꯨꯕꯥꯁꯇ ꯆꯪꯁꯤꯟꯗꯨꯅ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯃꯐꯝ ꯀꯌꯥꯗ ꯕꯨꯜꯗꯣꯖꯔ ꯁꯤꯖꯤꯟꯅꯗꯨꯅ ꯊꯨꯒꯥꯏ ꯌꯩꯈꯥꯏꯕꯒꯤ ꯊꯕꯛꯁꯨ ꯆꯠꯊꯈꯤ ꯍꯥꯏꯔꯤ꯫ ꯋꯦꯁ ꯕꯦꯡꯗ ꯂꯩꯔꯤꯕ ꯃꯤꯆꯝ ꯃꯤꯌꯥꯝꯒꯤ ꯌꯨꯝꯁꯤꯡ ꯐꯥꯎꯕꯗ ꯏꯖꯔꯦꯜ ꯂꯥꯟꯃꯤꯁꯤꯡꯅ ꯍꯦꯂꯤꯀꯣꯞꯇꯔꯁꯤꯡ ꯅꯣꯡꯃꯩ ꯀꯥꯞꯁꯤꯟꯗꯨꯅ ꯂꯥꯟꯗꯥꯕ ꯍꯧꯈꯤ ꯍꯥꯏꯔꯤ꯫ ꯆꯍꯤ ꯑꯁꯤꯗ ꯑꯍꯥꯟꯕ ꯑꯣꯏꯅ ꯏꯖꯔꯦꯜ ꯂꯥꯟꯃꯤꯅ ꯑꯄꯥꯆꯤ ꯍꯦꯂꯤꯀꯣꯞꯇꯔꯁꯤꯡ ꯁꯤꯖꯤꯟꯅꯗꯨꯅ ꯋꯦꯁ ꯕꯦꯡꯗ ꯂꯩꯕ ꯃꯤꯆꯝꯁꯤꯡꯒꯤ ꯃꯊꯛꯇ ꯃꯦꯆꯤꯟ ꯒꯟ ꯑꯃꯗꯤ ꯑꯐꯕ ꯃꯈꯜꯒꯤ ꯈꯨꯠꯂꯥꯏ ꯀꯌꯥ ꯁꯤꯖꯤꯟꯅꯗꯨꯅ ꯑꯣꯠ ꯅꯩꯕꯒꯤ ꯊꯕꯛꯁꯤꯡ ꯆꯠꯊꯩ ꯍꯥꯏꯅ ꯇꯨꯕꯥꯁꯀꯤ ꯒꯚꯔꯅꯔ ꯑꯍꯃꯗ ꯑꯜ ꯑꯁꯗꯅ US social media platform ꯑꯃ ꯑꯣꯏꯔꯤꯕ ꯐꯦꯁꯕꯨꯛꯇ ꯐꯣꯡꯗꯣꯔꯛꯈꯤꯕꯅꯤ꯫ ꯏꯖꯔꯦꯜ ꯂꯥꯟꯃꯤꯅ ꯑꯄꯥꯆꯤ ꯍꯦꯂꯤꯀꯣꯞꯇꯔ ꯁꯤꯖꯤꯟꯅꯗꯨꯅ ꯋꯦꯁ ꯕꯦꯡꯗ ꯂꯩꯕ ꯇꯨꯕꯥꯁ ꯁꯤꯇꯤ ꯈꯛꯇ ꯅꯠꯇꯅ ꯑꯇꯣꯞ ꯑꯇꯣꯞꯄ ꯇꯣꯉꯥꯟ ꯇꯣꯉꯥꯟꯕ ꯃꯐꯝ ꯀꯌꯥꯗꯁꯨ ꯑꯦꯇꯦꯛ ꯆꯠꯊꯔꯛꯈꯤ꯫ ꯏꯖꯔꯦꯜ ꯑꯥꯔꯃꯤꯅ ꯃꯐꯝ ꯑꯗꯨꯒꯤ ꯆꯪꯐꯝꯁꯤꯡꯗ ꯊꯤꯡꯖꯤꯟꯕꯒ ꯂꯣꯏꯅꯅ ꯀꯔꯐ꯭ꯌꯨ ꯊꯝꯖꯤꯟꯗꯨꯅ ꯃꯤꯂꯤꯇꯔꯤꯒꯤ ꯆꯦꯛ ꯄꯣꯏꯟ ꯀꯌꯥ ꯑꯃꯁꯨ ꯍꯥꯡꯗꯣꯛꯄꯅ ꯃꯤꯆꯝ ꯃꯤꯌꯥꯝꯗ ꯑꯀꯤ ꯇꯨꯖꯨꯡꯕ ꯀꯌꯥ ꯄꯣꯛꯍꯜꯂꯤ꯫ ꯇꯨꯕꯥꯁꯀꯤ ꯒꯚꯔꯅꯔ ꯑꯍꯃꯗ ꯑꯜ ꯑꯁꯗꯅ ꯃꯤꯌꯥꯝꯒꯤ ꯇꯦꯡꯕꯥꯡꯅꯕꯒꯤꯗꯃꯛꯇ ꯑꯦꯝꯕꯨꯂꯦꯟꯁ ꯑꯃꯁꯨꯡ ꯃꯦꯗꯤꯀꯦꯜ ꯇꯤꯝꯁꯤꯡ ꯁꯤꯇꯤꯁꯤꯡ ꯑꯗꯨꯗ ꯆꯪꯂꯛꯅꯅꯕ ꯍꯣꯠꯅꯕꯗ ꯏꯖꯔꯦꯜ ꯂꯥꯟꯃꯤꯅ ꯑꯊꯤꯡꯕ ꯄꯤꯈꯤ ꯍꯥꯏꯔꯤ꯫ ꯏꯖꯔꯦꯜ ꯂꯥꯟꯃꯤꯅ ꯇꯥꯃꯨꯟ, ꯇꯨꯕꯥꯁ, ꯑꯜ ꯐꯔꯥ ꯑꯃꯗꯤ ꯇꯌꯥꯁꯤꯗ ꯂꯩꯕ ꯌꯨꯝ ꯀꯌꯥꯃꯔꯨꯝ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯌꯨꯝ ꯀꯌꯥꯕꯨ ꯃꯤꯂꯤꯇꯔꯤ ꯄꯣꯁ ꯑꯣꯟꯊꯣꯛꯈꯤ ꯍꯥꯏꯅꯁꯨ ꯒꯚꯔꯅꯔ ꯑꯁꯗꯅ ꯃꯈꯥ ꯇꯥꯅ ꯐꯣꯡꯗꯣꯛꯈꯤ꯫ ꯏꯖꯔꯦꯜ ꯂꯥꯟꯃꯤꯅ ꯂꯧꯈꯠꯂꯛꯄ ꯈꯣꯡꯊꯥꯡꯁꯤꯡ ꯑꯗꯨꯅ ꯃꯔꯝ ꯑꯣꯏꯔꯒ ꯃꯐꯝ ꯑꯗꯨꯒꯤ ꯁ꯭ꯀꯨꯜꯁꯤꯡ ꯊꯣꯡ ꯂꯣꯟꯅꯈꯤꯕꯒ ꯂꯣꯏꯅꯅ ꯊꯕꯛ ꯁꯨꯐꯝꯁꯤꯡ ꯐꯥꯎꯕ ꯃꯊꯧ ꯇꯧꯍꯟꯈꯤꯗ꯭ꯔꯦ ꯍꯥꯏꯅꯁꯨ ꯄꯥꯎꯒꯤ ꯁꯣꯔꯁ ꯑꯁꯤꯅ ꯃꯈꯥ ꯇꯥꯔꯤ꯫ ꯏꯖꯔꯦꯜꯅ ꯄꯦꯂꯦꯁꯇꯥꯏꯟ 15ꯒꯤ ꯍꯛꯆꯥꯡ ꯁꯤꯟꯅꯔꯛꯂꯦ ꯍꯥꯏꯅ ꯒꯖꯥꯗ ꯂꯩꯕ ꯍꯣꯁꯄꯤꯇꯥꯜ ꯑꯣꯊꯣꯔꯤꯇꯤꯅ ꯍꯥꯏꯔꯤ꯫ ꯁꯤꯁꯐꯥꯌꯔꯒꯤ ꯑꯍꯥꯟꯕ ꯐꯦꯖ ꯂꯣꯏꯁꯤꯜꯂꯛꯂꯦ ꯑꯃꯗꯤ ꯑꯅꯤꯁꯨꯕ ꯐꯦꯖꯀꯤ ꯆꯪꯅꯅꯕꯒꯤ ꯃꯇꯥꯡꯗ ꯈꯟꯅꯅꯕ ꯑꯣꯐꯤꯁꯤꯌꯦꯜꯁꯤꯡꯒꯤ ꯃꯤꯐꯝ ꯀꯧꯈ꯭ꯔꯦ꯫ ꯄꯦꯂꯦꯁꯇꯥꯏꯟ 15ꯒꯤ ꯑꯁꯤꯕ ꯍꯛꯆꯥꯡꯁꯤꯡ ꯑꯗꯨ ꯁꯤꯁꯐꯥꯌꯔꯒꯤ ꯃꯅꯨꯡ ꯆꯟꯅ ꯍꯛꯆꯥꯡ ꯑꯣꯟꯅꯕꯒꯤ ꯈ꯭ꯋꯥꯏꯗꯒꯤ ꯅꯧꯕ ꯑꯣꯏꯔꯦ꯫ ꯀꯨꯝꯖꯥ 2023 ꯑꯣꯛꯇꯣꯕꯔꯒꯤ ꯇꯥꯡ 7ꯇ ꯃꯤꯂꯤꯇꯦꯟꯁꯤꯡꯅ ꯏꯖꯔꯦꯜꯗ ꯆꯠꯊꯈꯤꯕ ꯑꯦꯇꯦꯛꯇ ꯍꯥꯠꯈꯤꯕꯅꯤ ꯍꯥꯏꯕ ꯏꯖꯔꯦꯜ ꯍꯣꯁꯇꯦꯖ ꯗ꯭ꯔꯣꯔ ꯑꯣꯔꯒꯤ ꯂꯦꯝꯍꯧꯔꯤꯕ ꯍꯛꯆꯥꯡꯒꯤ ꯁꯔꯨꯛꯁꯤꯡ ꯑꯗꯨ ꯄꯦꯂꯦꯁꯇꯥꯏꯟ ꯃꯤꯂꯤꯇꯦꯟꯁꯤꯡꯅ ꯁꯤꯟꯅꯈ꯭ꯔꯕ ꯃꯇꯨꯡꯗ ꯅꯣꯡꯃ ꯂꯩꯔꯒ ꯏꯖꯔꯦꯜꯅ ꯄꯦꯂꯦꯁꯇꯥꯏꯟ 15ꯒꯤ ꯂꯦꯝꯍꯧꯔꯤꯕ ꯍꯛꯆꯥꯡꯁꯤꯡ ꯑꯗꯨ ꯁꯤꯟꯅꯔꯛꯈꯤꯕꯅꯤ ꯍꯥꯏꯔꯤ꯫ ꯁꯤꯁꯐꯥꯌꯔ ꯃꯈꯥꯗ ꯏꯖꯔꯦꯜꯅ ꯃꯤꯂꯤꯇꯦꯟꯁꯤꯡꯅ ꯍꯣꯁꯇꯦꯖ ꯑꯃꯒꯤ ꯍꯛꯆꯥꯡ ꯍꯦꯛ ꯊꯥꯗꯣꯔꯛꯄ ꯃꯇꯝꯗ ꯄꯦꯂꯦꯁꯇꯥꯏꯟ 15ꯒꯤ ꯍꯛꯆꯥꯡꯁꯤꯡ ꯊꯥꯗꯣꯔꯛꯄ ꯍꯥꯏꯅ ꯌꯥꯅꯈꯤꯕ ꯂꯩꯈꯤꯕꯅꯤ꯫ ꯆꯍꯤ 3 ꯍꯦꯟꯅ ꯌꯨꯀ꯭ꯔꯦꯟ ꯑꯃꯗꯤ ꯔꯁꯤꯌꯥ ꯂꯩꯕꯥꯛ ꯑꯅꯤꯒꯤ ꯃꯔꯛꯇ ꯆꯠꯊꯗꯨꯅ ꯂꯥꯛꯂꯤꯕ ꯂꯥꯜ ꯑꯁꯤꯒꯤ ꯃꯅꯨꯡ ꯆꯟꯅ ꯔꯁꯤꯌꯥꯅ ꯆꯠꯊꯔꯛꯈꯤꯕ ꯑꯀꯟꯕ ꯑꯦꯌꯔ ꯁ꯭ꯇ꯭ꯔꯥꯏꯛꯇ ꯌꯨꯀ꯭ꯔꯦꯟꯒꯤ ꯀꯣꯅꯨꯡ ꯑꯣꯏꯔꯤꯕ ꯀꯤꯞꯇ ꯃꯤꯑꯣꯏ 19 ꯍꯦꯟꯅ ꯑꯁꯣꯛ ꯑꯄꯟ ꯅꯪꯈ꯭ꯔꯦ ꯍꯥꯏꯔꯤ꯫ ꯂꯣꯏꯅꯅ ꯌꯨꯀ꯭ꯔꯦꯟꯒꯤ ꯃꯥꯏꯀꯩꯗꯒꯤꯁꯨ ꯀꯥꯞꯁꯤꯜꯂꯛꯈꯤꯕ ꯃꯇꯤꯛ ꯃꯌꯥꯏ ꯂꯩꯔꯕ ꯗ꯭ꯔꯣꯟ 33 ꯔꯣꯝ ꯔꯁꯤꯌꯥꯒꯤ ꯂꯥꯟꯃꯤꯁꯤꯡꯅ ꯀꯥꯞꯊꯗꯨꯅ ꯃꯥꯡꯍꯟ ꯇꯥꯛꯍꯟꯈ꯭ꯔꯦ꯫ ꯆꯍꯤ 3 ꯍꯦꯜꯂꯕ ꯂꯥꯜ ꯑꯁꯤ ꯂꯣꯏꯁꯤꯟꯕ ꯉꯝꯅꯅꯕꯒꯤꯗꯃꯛꯇ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯄꯨꯊꯣꯔꯛꯈꯤꯕ ꯄꯣꯏꯟꯠ 28 ꯌꯥꯎꯕ ꯄ꯭ꯔꯣꯄꯣꯖꯦꯜ ꯑꯗꯨꯒꯤ ꯃꯇꯥꯡꯗ ꯌꯨꯀ꯭ꯔꯦꯟꯅ ꯍꯧꯖꯤꯛ ꯐꯥꯎꯕꯒꯤ ꯑꯣꯏꯅꯗꯤ ꯌꯥꯔꯦ ꯍꯥꯏꯅ ꯐꯣꯡꯗꯣꯔꯛꯄ ꯂꯩꯇ꯭ꯔꯤ꯫ ꯑꯦꯛꯁꯄꯔꯠꯁꯤꯡꯅ ꯐꯣꯡꯗꯣꯔꯛꯄꯒꯤ ꯃꯇꯨꯡ ꯏꯟꯅ, ꯗꯣꯅꯥꯜꯗ ꯇ꯭ꯔꯝꯞꯅ ꯄꯨꯊꯣꯔꯛꯂꯤꯕ ꯂꯥꯜ ꯂꯣꯏꯁꯤꯟꯅꯅꯕꯒꯤ ꯋꯥꯐꯝ ꯑꯗꯨ ꯔꯁꯤꯌꯥꯒꯤ ꯑꯣꯏꯅꯗꯤ ꯀꯔꯤꯁꯨ ꯃꯥꯡꯖꯕ ꯂꯩꯇꯦ, ꯑꯗꯨꯕꯨ ꯌꯨꯀ꯭ꯔꯦꯟꯒꯤ ꯑꯣꯏꯅꯗꯤ ꯂꯝ ꯀꯌꯥ ꯃꯥꯡꯂꯒꯅꯤ꯫ ꯍꯧꯖꯤꯛꯃꯛꯀꯤ ꯑꯣꯏꯅ ꯆꯞ ꯆꯥꯕ ꯐꯤꯔꯦꯞꯇꯤ ꯂꯥꯛꯇ꯭ꯔꯤ ꯍꯥꯏꯅꯁꯨ ꯄꯥꯎ ꯑꯁꯤꯅ ꯍꯥꯏꯔꯤ꯫ ꯆꯍꯤ 3 ꯍꯦꯟꯖꯤꯜꯂꯛꯂꯕ ꯌꯨꯀ꯭ꯔꯦꯟ ꯑꯃꯗꯤ ꯔꯁꯤꯌꯥꯒꯤ ꯂꯥꯜ ꯂꯣꯏꯁꯤꯟꯕ ꯉꯝꯅꯅꯕꯒꯤꯗꯃꯛꯇ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯄꯨꯊꯣꯔꯛꯈꯤꯕ ꯄꯤꯁ ꯄ꯭ꯂꯥꯟꯒꯤ ꯄꯣꯏꯟꯠ 28 ꯑꯗꯨ 18ꯗ ꯑꯃꯨꯛ ꯍꯟꯅ ꯍꯟꯊꯔꯛꯈꯤꯕꯗꯒꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟ ꯈꯝ ꯊꯦꯡꯅ ꯁꯥꯎꯈ꯭ꯔꯦ ꯍꯥꯏꯔꯤ꯫ ꯄꯟꯕ ꯌꯥꯕꯗꯤ, ꯂꯥꯟ ꯂꯣꯏꯁꯤꯟꯅꯅꯕꯒꯤ ꯗꯣꯅꯥꯜꯗ ꯇ꯭ꯔꯝꯞꯀꯤ ꯄꯣꯏꯟꯠ 28 ꯑꯗꯨꯒꯤ ꯃꯇꯥꯡꯗ ꯚ꯭ꯂꯥꯗꯤꯃꯤꯔ ꯄꯨꯇꯤꯟꯅ ꯍꯔꯥꯎꯅ ꯌꯥꯔꯝꯕꯅꯤ꯫ ꯑꯗꯨꯕꯨ ꯄꯣꯏꯟꯠ 18ꯗ ꯑꯃꯨꯛ ꯍꯟꯊꯔꯛꯈꯤꯕ ꯑꯗꯨꯅ ꯃꯔꯝ ꯑꯣꯏꯔꯒ ꯌꯨꯀ꯭ꯔꯦꯟꯅ ꯂꯥꯜ ꯑꯁꯤ ꯂꯣꯏꯁꯤꯟꯅꯅꯕ ꯍꯣꯠꯅꯕꯗ ꯑꯋꯥꯕ ꯑꯃꯨꯛ ꯑꯣꯏꯔꯛꯄ ꯌꯥꯏ꯫ ꯑꯗꯨꯕꯨ ꯄꯣꯏꯟꯠ 28 ꯑꯗꯨꯗ ꯔꯁꯤꯌꯥꯒꯤ ꯑꯣꯏꯅ ꯇꯣꯡꯖꯔꯕꯁꯨ ꯌꯨꯀ꯭ꯔꯦꯟꯒꯤ ꯑꯣꯏꯅꯗꯤ ꯆꯥꯎꯅ ꯃꯥꯡꯖꯕ ꯉꯥꯛꯇꯅꯤ꯫ ꯅꯥꯀꯜ ꯑꯅꯤꯒꯤ ꯃꯔꯛꯇ ꯌꯥꯅꯕ ꯄꯨꯔꯛꯄ ꯉꯝꯅꯅꯕ ꯍꯧꯖꯤꯛꯁꯨ ꯑꯀꯟꯕ ꯃꯑꯣꯡꯗ ꯗꯣꯅꯥꯜꯗ ꯇ꯭ꯔꯝꯞꯀꯤ ꯃꯟꯇ꯭ꯔꯤꯁꯤꯡꯅ ꯌꯥꯝꯅ ꯀꯟꯅ ꯍꯣꯠꯅꯔꯤ꯫ ꯑꯗꯨꯃꯛ ꯄꯣꯏꯟꯠ 18ꯒꯤ ꯋꯥꯐꯝ ꯑꯁꯤꯗꯗꯤ ꯔꯁꯤꯌꯥꯅ ꯀꯩꯗꯧꯅꯨꯡꯗ ꯌꯥꯔꯛꯀꯗꯕ ꯃꯥꯟꯗꯦ ꯍꯥꯏꯔꯤ꯫ ꯃꯔꯝ ꯑꯗꯨꯅ ꯗꯣꯅꯥꯜꯗ ꯇ꯭ꯔꯝꯞꯀꯤ ꯌꯨꯀ꯭ꯔꯦꯟ ꯂꯥꯟ ꯂꯣꯏꯁꯤꯟꯅꯕꯒꯤꯗꯃꯛꯇ ꯊꯧꯔꯥꯡ ꯃꯥꯏ ꯄꯥꯛꯀꯗꯕ ꯃꯥꯟꯗꯦ ꯍꯥꯏꯅꯁꯨ ꯍꯤꯔꯝ ꯑꯁꯤꯒꯤ ꯃꯇꯥꯡꯗ ꯑꯈꯪ ꯑꯍꯩꯁꯤꯡꯅ ꯐꯣꯡꯗꯣꯛꯂꯤ꯫ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ, ꯍꯧꯖꯤꯛꯅ ꯏꯟꯗꯤꯌꯥꯗ ꯂꯥꯟꯖꯦꯟꯅꯗꯨꯅ ꯂꯩꯔꯤꯕꯤ ꯁꯦꯈ ꯍꯁꯤꯅꯥꯒꯤ ꯄꯥꯔꯇꯤ ꯑꯋꯥꯃꯤ ꯂꯤꯒꯅ ꯕꯪꯒ꯭ꯂꯥꯗꯦꯁ ꯁꯤꯟꯕ ꯊꯨꯡꯅ ꯃꯣꯍꯝꯃꯗ ꯌꯨꯅꯨꯁ ꯈꯥꯟꯒꯤ ꯃꯥꯌꯣꯛꯇ ꯑꯀꯟꯕ ꯏꯍꯧ ꯍꯧꯔꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯍꯟꯗꯛ ꯕꯪꯒ꯭ꯂꯥꯗꯦꯁꯀꯤ ICT ꯀꯣꯔꯠꯅ ꯃꯣꯍꯝꯃꯗ ꯌꯨꯅꯨꯁ ꯈꯥꯟꯒꯤ ꯂꯩꯉꯥꯛꯀꯤ ꯑꯅꯤꯡꯕ ꯑꯄꯥꯝꯕꯒꯤ ꯃꯇꯨꯡ ꯏꯟꯅ ꯁꯦꯈ ꯍꯁꯤꯅꯥꯕꯨ ꯁꯤꯕꯒꯤ ꯆꯩꯔꯥꯛ ꯄꯤꯔꯛꯈꯤꯕ ꯑꯃꯗꯤ ꯌꯨꯅꯨꯁꯀꯤ ꯂꯩꯉꯥꯛꯇ ꯑꯆꯥꯟ ꯃꯤꯔꯥꯏ ꯅꯥꯏꯕ ꯑꯃꯗꯤ ꯃꯤꯌꯥꯝꯒꯤ ꯈꯟꯗꯕ ꯂꯩꯉꯥꯛꯅꯤ ꯍꯥꯏꯕꯒꯤ ꯃꯔꯥꯜ ꯁꯤꯗꯨꯅ ꯂꯩꯕꯥꯛ ꯁꯤꯟꯕ ꯊꯨꯡꯅ ꯑꯆꯧꯕ ꯏꯍꯧ ꯀꯌꯥ ꯍꯧꯔꯛꯈꯤꯕꯅꯤ꯫ ꯑꯋꯥꯃꯤ ꯂꯤꯒ ꯄꯥꯔꯇꯤꯒꯤ ꯊꯧꯃꯤꯁꯤꯡꯅ ꯐꯣꯡꯗꯣꯔꯛꯈꯤꯕꯒꯤ ꯃꯇꯨꯡ ꯏꯟꯅ, ꯃꯣꯍꯝꯃꯗ ꯌꯨꯅꯨꯁ ꯈꯥꯟꯒꯤ ꯂꯩꯉꯥꯛꯅ ꯁꯦꯈ ꯍꯁꯤꯅꯥꯕꯨ ꯁꯤꯕꯒꯤ ꯆꯩꯔꯥꯛ ꯄꯤꯈꯤꯕ ꯑꯁꯤ ꯃꯤꯌꯥꯝꯅ ꯌꯥꯅꯤꯡꯗꯦ ꯍꯥꯏꯔꯤ꯫ ꯊꯧꯑꯣꯡ ꯑꯁꯤ ꯗꯦꯃꯣꯀ꯭ꯔꯦꯁꯤꯕꯨ ꯆꯥꯎꯅ ꯁꯤꯡꯅꯕꯅꯤ, ꯃꯔꯝ ꯑꯗꯨꯅ ꯃꯁꯥꯒꯤꯗ ꯈꯟꯕ ꯃꯣꯍꯝꯃꯗ ꯌꯨꯅꯨꯁ ꯈꯥꯟ ꯐꯝ ꯊꯥꯗꯣꯛꯀꯗꯕꯅꯤ ꯑꯃꯗꯤ ICT ꯀꯣꯔꯠꯅ ꯁꯦꯈ ꯍꯁꯤꯅꯥꯕꯨ ꯁꯤꯕꯒꯤ ꯄꯤꯈꯤꯕ ꯆꯩꯔꯥꯛ ꯑꯗꯨ ꯍꯟꯗꯣꯛꯀꯗꯕꯅꯤ ꯍꯥꯏꯕꯅꯆꯤꯡꯕ ꯇꯣꯉꯥꯟ ꯇꯣꯉꯥꯟꯕ ꯗꯤꯃꯥꯟ ꯀꯌꯥ ꯇꯧꯔꯗꯨꯅ ꯕꯪꯒ꯭ꯂꯥꯗꯦꯁ ꯁꯤꯟꯕ ꯊꯨꯡꯅ ꯑꯋꯥꯃꯤ ꯂꯤꯒ ꯄꯥꯔꯇꯤꯅ ꯑꯀꯟꯕ ꯏꯍꯧ ꯍꯧꯔꯛꯈꯤꯕꯅꯤ ꯍꯥꯏꯔꯤ꯫ ꯅꯥꯀꯜ ꯑꯃꯔꯣꯝꯗ, ꯃꯣꯍꯝꯃꯗ ꯌꯨꯅꯨꯁ ꯈꯥꯟꯒꯤ ꯂꯩꯉꯥꯛ ꯑꯁꯤꯅ ꯁꯦꯈ ꯍꯁꯤꯅꯥꯒꯤ ꯂꯣꯀꯔ ꯑꯅꯤꯗ ꯊꯝꯕ ꯁꯅꯥ ꯀꯤꯂꯣꯒ꯭ꯔꯥꯝ 9.7 ꯂꯣꯝꯁꯨ ꯐꯥꯖꯤꯟꯗꯨꯅ ꯊꯝꯈ꯭ꯔꯦ꯫ ꯑꯇꯣꯞꯄ ꯄꯥꯎ ꯑꯃꯅ, USꯀꯤ ꯐꯦꯗꯔꯦꯜ ꯕ꯭ꯌꯨꯔꯣ ꯑꯣꯐ ꯏꯟꯚꯦꯁꯇꯤꯒꯦꯁꯟ, FBIꯒꯤ ꯗꯥꯏꯔꯦꯛꯇꯔ ꯑꯣꯏꯕ ꯏꯟꯗꯤꯌꯥ ꯃꯆꯥ ꯀꯥꯁ ꯄꯇꯦꯜꯅ ꯃꯍꯥꯛꯀꯤ ꯒꯔꯜꯐ꯭ꯔꯦꯟ ꯑꯦꯂꯦꯛꯁꯤꯁ ꯋꯤꯜꯀꯤꯟꯁꯇ ꯁ꯭ꯄꯦꯁꯤꯑꯦꯜ ꯋꯤꯄꯟ ꯑꯦꯟ ꯇꯦꯛꯇꯤꯛꯁ, SWATꯒꯤ ꯁꯦꯀ꯭ꯌꯨꯔꯤꯇꯤ ꯄꯤꯔꯨꯕꯒꯤꯗꯃꯛꯇ ꯑꯆꯧꯕ ꯋꯥꯊꯣꯛ ꯑꯣꯏꯔꯛꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯀꯥꯁ ꯄꯇꯦꯜꯅ ꯃꯍꯥꯛꯀꯤ ꯒꯔꯜꯐ꯭ꯔꯦꯟꯒꯤꯗꯃꯛꯇ US ꯒꯚꯔꯟꯃꯦꯟꯠꯀꯤ ꯔꯤꯁꯣꯔꯁ ꯂꯥꯟꯅ ꯁꯤꯖꯤꯟꯅꯗꯨꯅ ꯄ꯭ꯔꯥꯏꯚꯦꯠ ꯇꯨꯔ 12 ꯔꯣꯝꯁꯨ ꯇꯧꯍꯟꯈꯤ ꯍꯥꯏꯅ ꯆꯥꯎꯅ ꯃꯔꯥꯜ ꯁꯤꯔꯤ꯫ ꯀꯥꯁ ꯄꯇꯦꯜꯒꯤ ꯃꯊꯛꯇ ꯑꯦꯛꯁꯟ ꯂꯧꯈꯠꯄꯗꯤ ꯂꯩꯇ꯭ꯔꯤ ꯍꯥꯏꯅꯁꯨ ꯄꯥꯎ ꯑꯁꯤꯅ ꯃꯈꯥ ꯇꯥꯔꯤ꯫ ꯅꯥꯀꯜ ꯑꯃꯔꯣꯝꯗ, ꯏꯟꯗꯣꯅꯦꯁꯤꯌꯥꯒꯤ ꯏꯆꯥꯎ ꯑꯃꯗꯤ ꯂꯦꯟꯁ꯭ꯂꯥꯏꯠꯀꯤ ꯊꯧꯗꯣꯛꯇ ꯃꯤꯑꯣꯏ 10 ꯁꯤꯈ꯭ꯔꯦ, ꯑꯗꯨꯒ ꯃꯤꯑꯣꯏ ꯀꯌꯥ ꯑꯃꯅ ꯍꯧꯖꯤꯛꯁꯨ ꯊꯤꯕ ꯈꯪꯗ꯭ꯔꯤ ꯍꯥꯏꯔꯤ꯫ ꯂꯩꯕꯥꯛ ꯑꯁꯤꯒꯤ ꯅꯦꯁꯅꯦꯜ ꯄꯨꯂꯤꯁꯅ ꯐꯣꯡꯗꯣꯔꯛꯄ ꯔꯤꯄꯣꯔꯠ ꯑꯃꯒꯤ ꯃꯇꯨꯡ ꯏꯟꯅꯗꯤ, ꯏꯆꯥꯎ ꯑꯃꯗꯤ ꯂꯦꯟꯁ꯭ꯂꯥꯏꯠ ꯑꯁꯤꯅ ꯃꯔꯝ ꯑꯣꯏꯔꯒ ꯃꯤꯑꯣꯏ ꯀꯌꯥ ꯊꯤꯕ ꯈꯪꯗꯅ ꯂꯩꯔꯤꯕ ꯑꯁꯤ ꯔꯦꯁꯀ꯭ꯌꯨ ꯇꯤꯝ ꯀꯌꯥ ꯁꯤꯖꯤꯟꯅꯗꯨꯅ ꯌꯥꯝꯅ ꯀꯟꯅ ꯊꯤꯕ ꯍꯨꯝꯕꯒꯤ ꯊꯕꯛ ꯆꯠꯊꯔꯤ꯫ ꯏꯆꯥꯎ ꯑꯁꯤꯅ ꯃꯔꯝ ꯑꯣꯏꯔꯒ ꯄꯨꯟꯅ ꯌꯨꯝ 2000 ꯍꯦꯟꯅ ꯑꯃꯥꯡ ꯑꯇꯥ ꯊꯣꯛꯈ꯭ꯔꯦ꯫ ꯂꯣꯏꯅꯅ ꯏꯟꯗꯣꯅꯦꯁꯤꯌꯥꯒꯤ ꯃꯐꯝ ꯇꯔꯦꯠꯂꯣꯝꯗ ꯄꯥꯛ ꯁꯟꯅ ꯂꯦꯟꯁ꯭ꯂꯥꯏꯠ ꯊꯣꯛꯂꯛꯄꯅ ꯃꯔꯝ ꯑꯣꯏꯔꯒ ꯃꯅꯥꯛ ꯅꯛꯅ ꯂꯩꯕ ꯃꯤꯑꯣꯏ ꯂꯤꯁꯤꯡ ꯀꯌꯥ ꯑꯃꯁꯨ ꯁꯥꯐꯒꯗꯕ ꯃꯐꯝꯁꯤꯡꯗ ꯊꯩꯗꯣꯛꯇꯨꯅ ꯊꯝꯈ꯭ꯔꯦ ꯍꯥꯏꯅꯁꯨ ꯄꯥꯎ ꯑꯁꯤꯅ ꯃꯈꯥ ꯇꯥꯔꯤ꯫